ꯃꯌꯥꯝ ꯉꯁꯤꯁꯨ ꯃꯌꯥꯝꯒꯤꯗꯃꯛꯇ ꯑꯅꯧꯕ ꯁꯛꯐꯝ ꯑꯃꯕꯨ ꯈꯨꯗꯨꯅ ꯂꯥꯛꯆꯔꯤ꯫ ꯍꯥꯏꯔꯤꯕ ꯁꯛꯐꯝ ꯑꯁꯤꯕꯨ ꯌꯦꯡꯕꯤꯗ꯭ꯔꯤꯉꯩꯒꯤ ꯃꯥꯡꯑꯣꯏꯅꯅ ꯁꯤꯗ ꯁꯤꯌꯥꯔ ꯇꯧꯁꯟꯕꯤꯔꯝꯃꯨ, ꯑꯗꯨꯒ ꯑꯩꯒꯤ ꯁꯛꯐꯝ ꯑꯁꯤꯕꯨ ꯅꯨꯡꯁꯤꯕꯤꯗꯨꯅ ꯌꯦꯡꯕꯤꯔꯕꯒꯤ ꯇꯨꯡꯗ ꯁꯤꯌꯥꯔ ꯇꯧꯁꯟꯕꯤꯌꯨ, ꯑꯗꯨꯒ ꯑꯩꯒꯤ ꯁꯛꯐꯝ ꯑꯁꯤꯕꯨ ꯅꯨꯡꯁꯤꯕꯤꯗꯨꯅ ꯌꯦꯡꯕꯤꯔꯕꯒꯤ ꯇꯨꯡꯗ ꯑꯗꯣꯝꯒꯤ ꯋꯥꯈꯜꯗ ꯆꯨꯝꯃꯦꯅ ꯈꯟꯕꯗꯨ ꯏꯁꯟꯕꯤꯔꯝꯕꯁꯤꯗ ꯃꯌꯥꯝꯅ ꯀꯔꯤꯒꯨꯝꯕ ꯈꯔ ꯑꯩ ꯍꯥꯏꯖꯒꯦ, ꯃꯗꯨꯗꯤ ꯑꯩ ꯑꯌꯨꯛ ꯅꯨꯡꯊꯤꯜꯗ ꯑꯩ ꯁꯛꯐꯝ ꯂꯝꯒꯦꯅꯗꯤ ꯌꯥꯝ ꯀꯟꯅꯗꯤ ꯍꯣꯠꯅꯖꯩ, ꯑꯗꯨꯕꯨ ꯂꯝꯁꯨ ꯂꯝꯃꯤ ꯃꯇꯦꯛ ꯃꯇꯦꯛ ꯈꯔ ꯃꯌꯥꯝ ꯑꯗꯣ ꯅꯨꯡꯉꯥꯏꯕ ꯅꯨꯡꯉꯥꯏꯇꯕ ꯍꯥꯏꯕꯗꯨꯗꯤ ꯃꯌꯥꯝꯒꯤ ꯋꯥꯈꯜꯂꯣꯟꯅꯤ, ꯑꯗꯨꯕꯨ ꯑꯩꯒꯤ ꯑꯣꯏꯅꯗꯤ ꯅꯨꯡꯉꯥꯏ ꯍꯥꯏꯅꯅ ꯑꯩꯅ ꯃꯌꯥꯝꯅ ꯈꯨꯗꯣꯜ ꯇꯧꯖꯕꯅꯤ ꯃꯈꯥ ꯇꯥꯕꯁꯨ ꯑꯗꯨꯝ ꯇꯧꯖꯔꯛꯀꯦ꯫ ꯑꯗꯣ ꯃꯌꯥꯝ ꯋꯥꯔꯁꯨ ꯋꯥꯅ ꯑꯅꯧꯕ ꯁꯛꯐꯝ ꯅꯨꯡꯉꯥꯏꯕꯗꯣ ꯉꯥꯏꯃꯤꯟꯅꯈꯤꯁꯤ꯫ ꯃꯁꯤ ꯍꯥꯏꯖꯔꯒ ꯑꯩ ꯃꯇꯥꯡ ꯁ꯭ꯋꯥꯏꯗ ꯂꯣꯏꯁꯤꯟꯖꯒꯦ꯫ ꯉꯁꯤꯒꯤ ꯋꯥꯍꯪꯂꯣꯝꯗ ꯑꯃꯨꯛ ꯂꯥꯛꯆꯔꯕꯒꯤ ꯇꯨꯡꯗ ꯃꯅꯤꯄꯨꯔꯗ ILP ꯀꯔꯝ ꯀꯥꯟꯗꯒꯤ ꯂꯧꯊꯣꯛꯈꯤꯕꯒꯦ, ꯃꯁꯤ ꯍꯪꯖꯔꯒ ꯑꯩ ꯃꯌꯥꯝꯗꯒꯤ ꯀꯥꯏꯅꯗꯕꯒꯤ ꯌꯥꯊꯪ ꯑꯗꯨ ꯂꯧꯖꯒꯦ꯫